ꯍꯧꯖꯤꯛ ꯌꯦꯔꯨꯝ ꯐꯨꯠꯂꯅꯤ꯫ सिसे खरा ब्राउन लाकनी दुगा खरीफोर तेजपत्ता अदगी चिसु हापने मुद्लबा मतुंगा आलू हचलनी सिदा मसाला मैम से मिक्स तौबीरनी हचलगा सिदा सिंसा सिचाइनी खतम मसाला दे ऐसे कोन हापे ना सिसे मिक्स तौरगा दही माई मसाला मैम दुने सिसे नाक सौरगा आलू मो हापनी आलू से हापगा मकोन तानाबगी नाक घौरनी सारनी ग्रेवी टाइप दगी सेना चमथों इमा सिदा लेरे जेरुम थोंबा सेना nga macha thongba adai sida lere ngari pani rom de chana bagi ata khai horani ini sinju shan chana Ini sini masih yerum thong bese panjang mahan saya kamera juga kejiwa sẽ nó sẽ chấm thong sẽ hỏi itu lah Hebro ayo logo chấm thong ko chấm thong ko xử lý lâu rồi ông mới biến rồi đâu đấy siya mo pila dala Macana to sila na
ꯑꯩꯗꯨꯁꯨ ꯄꯥꯟꯅꯤꯔꯣꯝꯗ ꯍꯥꯞꯄꯣ ꯈꯨꯠꯇ ꯂꯥꯡꯕꯗꯤ ꯐꯤꯁꯤꯅ ꯂꯣꯏꯔꯅꯤ ꯌꯥꯔꯦ ꯇꯦꯁ ꯇꯧꯒꯦ ꯉꯥꯔꯤ ꯐꯖ ꯄꯥꯟꯅꯤꯔꯣꯝꯕ ꯉꯥꯔꯤ ꯌꯥꯝ ꯍꯥꯎꯋꯦ ꯑꯁꯤꯅ ꯉꯥ ꯃꯆꯥ ꯊꯣꯡꯕꯁꯦ ꯇ꯭ꯔꯥꯏ ꯇꯧꯒꯦ ꯂꯣꯏ ꯄꯨꯝꯅꯃꯛ ꯈꯔ ꯈꯔ ꯇꯧꯅ ꯇ꯭ꯔꯥꯏ ꯇꯧꯔꯤꯅꯦ ꯑꯗꯨ ꯆꯝꯊꯣꯡꯅ ꯃꯍꯥꯎ ꯂꯩ ꯅꯪꯒꯤ ꯐꯤꯗꯣ ꯈꯤꯇꯪ ꯆꯥꯛꯈꯠꯂꯣ ꯅꯣꯏ ꯊꯥꯡꯒꯠꯄ꯭ꯔꯣ ꯑꯩ ꯐꯤꯁꯦ ꯌꯥꯝ ꯌꯦꯠꯂꯦ ꯁꯤꯅ ꯕꯦꯁ ꯅꯨꯡꯉꯥꯏꯇꯦꯗ ꯊꯦꯡꯕ꯭ꯔꯣ ꯊꯦꯡꯕꯀꯥꯟꯗ ꯁꯥꯔꯣ 이거 그냥 다래. hãy buộc cái chai đi. Cái xin nào mà hao đấy. Bao nhiêu đêm nữa thầm thùng rồi. 좀 짜고 또 과일은 애들이야. 좀 동면 하와이. 수야 당할라 하면 곰비락대 한 빼이만 고맙대. anh đừng thì chắc lẽ chắc sao 달리나? dùng anh thì chắc là cái đó mai mà bài rồi phải vật chất số cái mấy tên hình dáng nó bắt đầu một cái hào ấyเลยiromba được cái chăm thong em hào ấy cô sửa đi cái như xa vậy nó cô xa xa đi pen tha rồi pen một con nó ta ở đây nó pen tha đấy lói cô xa đấy cái đèn một cái thang hay cái lợn nông xa nó có xa bên nè mồ rộng nó có xa bên nè cô ạ mà thằng đó Durga Puja yorakore aduna Durga Puja da koibe chetpa taragadi akhoi video hapakani ada chetpa taragadi chetpa taragadi hapakani Durga Puja mamang matam dadi mamangi chahi dadi singma matam kase kaino yam tawe hadi Durga Puja gi firon leiba khotpa hana yam tawe da hojikti kaino corona na एकदम फिरोन लाइ भव यामना सानाद्रे हंदकिसे लाइ यामना सादे याम चावना सादे लाइ बुदी सायना ताइदो अखोजु थोक्तबनी न खंगदे द यामनदी सानादा मा सानाद्रब माले दम लातब यादबगी अमम नमाइ लाला मा याम चाव थोकना लातबदो लात्रब माले
ꯑꯩꯈꯣꯏ ꯀꯨꯝꯃꯨꯛ ꯆꯥꯛ ꯅꯣꯠꯇꯣꯔꯤ ꯉꯥꯏꯍꯥꯛ ꯕ꯭ꯔꯦꯛ ꯂꯧꯔꯀꯥꯟꯗ ꯚꯤꯗꯤꯑꯣ ꯅꯝꯕꯁꯦ ꯊꯦꯡꯉꯦ ꯑꯁꯤ ꯅꯪ ꯆꯥ ꯑꯗꯣ ꯃꯌꯥꯝ ꯁꯕꯁꯀ꯭ꯔꯥꯏꯕ ꯇꯧꯔꯛꯑꯣ ꯁꯕꯁꯀ꯭ꯔꯥꯏꯕ ꯇꯧꯔꯛꯄ ꯀꯥꯎꯅꯨ ꯑꯗꯨꯒ ꯑꯩꯈꯣꯏ ꯀꯁꯥꯔꯗ ꯀꯃꯥꯏꯅ ꯇꯧꯕ ꯈꯣꯠꯄꯗꯣ ꯑꯩꯈꯣꯏ ꯊꯥꯡꯒꯠꯂꯛꯀꯦ ꯊꯥꯡꯒꯠꯂꯛꯅꯕ ꯇꯧꯒꯦ ꯍꯥꯏꯗꯤ ꯑꯅꯧ ꯑꯅꯧꯕ ꯃꯑꯣꯡꯗ ꯑꯗꯣ ꯀꯩꯀꯩ ꯈꯦꯠꯅꯩꯅꯣ ꯍꯥꯏꯕꯁꯦ ꯑꯩꯁꯨ ꯈꯪꯗꯦ ꯑꯩꯈꯣꯏꯅ ꯑꯗꯨꯝ ꯆꯥꯕ ꯊꯛꯄ ꯑꯗꯩ ꯆꯠꯄ ꯈꯣꯠꯄ ꯑꯗꯨꯝ ꯃꯥꯟꯅꯔꯝꯒꯗ꯭ꯔꯥ ꯍꯥꯏꯅ ꯈꯜꯂꯦ ꯑꯗꯨꯝ ꯑꯩꯈꯣꯏꯁꯨ ꯃꯩꯇꯩꯅꯤ ꯅꯣꯏꯁꯨ ꯃꯩꯇꯩꯅꯤ ꯑꯗꯣ ꯂꯥꯏꯅꯤꯡꯒꯤꯗꯤ ꯈꯪꯗ꯭ꯔꯦꯀꯣ ꯆꯞꯇꯤ ꯃꯥꯟꯅꯔꯝꯒꯗ꯭ꯔꯥ ꯍꯥꯏꯅ ꯈꯜꯂꯦ ꯑꯗꯨꯅ ꯑꯩꯈꯣꯏ ꯆꯥꯛꯆꯥꯏ ꯁꯨꯃꯥꯏꯅ ꯅꯣꯏꯁꯨ ꯑꯗꯨꯝ ꯁꯦꯝ ꯗꯝ ꯈꯦꯟꯗꯣꯛ ꯊꯣꯏꯗꯣꯛꯅ ꯈꯦꯠꯅꯕ ꯂꯩꯇꯦ ꯑꯗꯣ ꯍꯣꯏ ꯍꯤꯟꯖꯥꯡ ꯅꯥꯄꯤ ꯃꯃꯤꯡꯗ ꯈꯔ ꯈꯦꯠꯅꯔꯝꯒꯗ꯭ꯔꯥ ꯍꯥꯏꯅ ꯈꯜꯂꯤ ꯑꯗꯨꯝ ꯍꯧꯖꯤꯛꯃꯛꯀꯤꯗꯤ ꯈꯦꯠꯅꯕꯁꯦ ꯀꯩꯅꯣ ꯈꯪꯗ꯭ꯔꯤ ꯑꯗꯣ ꯑꯈꯪꯕ ꯑꯩꯈꯣꯏꯅ ꯆꯥꯏꯅꯤ ꯑꯗꯨꯝ ꯑꯩꯈꯣꯏ ꯁꯤꯒ ꯆꯥꯅꯕ ꯆꯥꯛ ꯍꯤꯟꯖꯥꯡ ꯁꯨꯃꯥꯏꯅ ꯆꯥꯏ ꯑꯗꯨꯝ ꯊꯔꯣꯏꯗꯣ ꯌꯥꯝ ꯆꯥꯅꯤꯡꯉꯦ ꯑꯗꯣ ꯊꯔꯣꯏꯗꯣ ꯐꯪꯗꯦ ꯊꯔꯣꯏ ꯐꯪꯉꯀꯥꯟꯗ ꯊꯔꯣꯏꯁꯨ ꯆꯥꯔꯛꯀꯅꯤ ꯅꯠꯇ꯭ꯔꯣ ꯉꯁꯤꯒꯤꯗꯤ ꯚꯤꯗꯤꯑꯣꯁꯦ ꯃꯇꯥꯡꯁꯤꯒ ꯂꯣꯏꯁꯤꯟꯖꯔꯦ ꯑꯗꯣ ꯃꯊꯪꯗ ꯑꯃꯨꯛ ꯑꯅꯧꯕ ꯍꯥꯞꯄꯛꯀꯅꯤ ꯃꯌꯥꯝ ꯂꯥꯏꯛ ꯇꯧꯔꯛꯑꯣ ꯕꯥꯏ ꯕꯥꯏ